ꯑꯩꯈꯣꯏꯒꯤ ꯂꯧꯁꯤꯡ ꯄꯨꯀꯩ ꯈꯪꯖꯤꯟꯕꯗ ꯀꯥꯟꯅꯕ ꯋꯥꯐꯝ ꯀꯌꯥꯃꯨꯛ ꯃꯤꯌꯥꯝꯒꯤꯗꯃꯛ ꯄꯨꯗꯨꯅ ꯂꯥꯛꯆꯔꯤ꯫ ꯈꯪꯖꯤꯟꯃꯤꯟꯅꯁꯤ꯫ ꯐꯤꯡꯒꯔ ꯄ꯭ꯔꯤꯟꯠꯁꯤꯡꯒ ꯃꯥꯟꯅꯅ ꯑꯩꯈꯣꯏꯒꯤ ꯂꯩꯒꯤ ꯄ꯭ꯔꯤꯟꯠ ꯑꯁꯤꯁꯨ ꯃꯤ ꯑꯃꯒ ꯑꯃꯒ ꯃꯥꯟꯅꯗꯦ꯫ ꯃꯤꯑꯣꯏꯕꯒꯤ ꯁꯝꯅꯥ ꯑꯃꯅ ꯁꯦꯝ ꯑꯃ ꯌꯥꯟꯊꯗꯨꯅ ꯃꯗꯨꯒꯤ ꯑꯔꯨꯝꯕ ꯄꯨꯕ ꯉꯝꯃꯤ꯫ ꯑꯗꯨꯝ ꯑꯣꯏꯅꯃꯛ, ꯁꯥꯏꯟꯇꯤꯁꯅ ꯁꯦꯝꯗꯣ ꯀꯌꯥꯝ ꯆꯥꯎꯒꯗꯒꯦ ꯍꯥꯏꯕꯒꯤ ꯃꯇꯥꯡꯗꯗꯤ ꯆꯞ ꯆꯥꯅ ꯄꯟꯗꯦ꯫ ꯃꯤꯑꯣꯏꯕꯒꯤ ꯆꯤꯟꯗ ꯂꯩꯕ ꯕꯦꯛꯇꯦꯔꯤꯌꯥꯒꯤ ꯃꯁꯤꯡꯅ ꯃꯥꯂꯦꯝꯒꯤ ꯑꯄꯨꯟꯕ ꯃꯤ ꯃꯁꯤꯡꯒ ꯃꯥꯟꯅꯩ, ꯅꯠꯇ꯭ꯔꯒꯁꯨ ꯍꯦꯟꯕꯁꯨ ꯌꯥꯏ꯫ ꯈꯨꯖꯤꯟ ꯃꯣꯠꯂꯕ, ꯇꯦꯛ ꯀꯥꯏꯒꯜꯂꯕ, ꯈꯥꯛꯄ ꯑꯃꯁꯨꯡ ꯊꯥ ꯃꯆꯦꯠ ꯁꯥꯕ ꯌꯥꯎꯗ꯭ꯔꯕꯗꯤ ꯃꯗꯣ ꯊꯥꯏꯔꯣꯏꯗ ꯃꯊꯧ ꯍꯦꯟꯅ ꯇꯧꯕꯒꯤ ꯈꯨꯗꯝ ꯑꯣꯏꯕ ꯌꯥꯏ꯫ ꯕ꯭ꯔꯦꯟ ꯏꯝꯄꯜꯁꯀꯤ ꯁ꯭ꯄꯤꯗ ꯄꯨꯡꯗ ꯀꯤꯂꯣꯃꯤꯇꯔ 400 ꯔꯣꯝꯅꯤ꯫ ꯅꯣꯡꯃꯈꯛꯀꯤ ꯃꯅꯨꯡꯗ ꯑꯩꯈꯣꯏꯒꯤ ꯏꯅ ꯀꯤꯂꯣꯃꯤꯇꯔ 19,312 ꯁꯥꯡꯅ ꯆꯦꯜꯂꯤ꯫ ꯍꯛꯆꯥꯡꯒꯤ ꯁꯤꯡꯂꯤ ꯅꯥꯎꯔꯤ ꯑꯄꯨꯟꯕꯒꯤ ꯑꯁꯥꯡꯕ ꯀꯤꯂꯣꯃꯤꯇꯔ 75ꯅꯤ꯫ ꯃꯤꯑꯣꯏ ꯑꯃꯅ ꯅꯣꯡꯃꯗ ꯆꯥꯎꯔꯥꯛꯅ ꯁꯣꯔ ꯍꯣꯟꯗꯣꯛ ꯍꯣꯟꯖꯤꯟ 20,000 ꯔꯣꯝ ꯄꯥꯡꯊꯣꯛꯏ꯫ ꯃꯤꯑꯣꯏꯕꯒꯤ ꯃꯤꯠ ꯇꯣꯉꯥꯟ ꯇꯣꯉꯥꯟꯕ ꯃꯆꯨ ꯃꯤꯂꯤꯌꯟ 10 ꯐꯥꯎꯕ ꯈꯟꯗꯣꯛꯄ ꯉꯝꯃꯤ꯫ ꯇꯧꯏꯒꯨꯝꯕꯁꯨꯡ ꯑꯩꯈꯣꯏꯒꯤ ꯕ꯭ꯔꯦꯟꯅ ꯃꯈꯣꯏ ꯈꯨꯗꯤꯡꯃꯛ ꯅꯤꯡꯁꯤꯡꯕ ꯉꯝꯗꯦ꯫ ꯑꯩꯈꯣꯏꯒꯤ ꯄꯨꯟꯁꯤ ꯆꯨꯞꯄ ꯅꯥꯀꯣꯡ ꯆꯥꯎꯈꯠꯄ ꯂꯦꯞꯇꯦ꯫ ꯆꯥꯎꯈꯠꯄꯒꯤ ꯆꯥꯡꯅ ꯆꯍꯤꯗ ꯃꯤꯂꯤꯃꯤꯇꯔ 1ꯒꯤ ꯀ꯭ꯋꯥꯔꯇꯔꯅꯤ꯫ ꯆꯍꯤ ꯑꯃꯗ ꯍꯥꯔꯠꯕꯤꯠ ꯃꯤꯂꯤꯌꯟ 35 ꯂꯩ꯫ ꯅꯨꯃꯤꯠ ꯈꯨꯗꯤꯡꯒꯤ ꯃꯤꯑꯣꯏꯕꯒꯤ ꯍꯛꯆꯥꯡꯗꯒꯤ ꯁꯦꯜ ꯃꯤꯂꯤꯌꯟ 1ꯔꯣꯝ ꯀꯦꯜꯂꯤ꯫ ꯃꯗꯣ ꯆꯍꯤꯗ ꯀꯤꯂꯣ 2ꯒꯤ ꯆꯥꯡꯅꯤ꯫ ꯅꯍꯥꯛꯀꯤ ꯎꯟꯁꯥ ꯁ꯭ꯀ꯭ꯋꯥꯔ ꯁꯦꯟꯇꯤꯃꯤꯇꯔ 1ꯗ ꯑꯍꯥꯟꯕ ꯈꯪꯅꯕꯒꯤ ꯁꯦꯟꯁꯔ 180ꯔꯣꯝ ꯌꯥꯎꯏ꯫ ꯂꯩꯗ ꯌꯥꯎꯕ ꯇꯦꯁ ꯕꯥꯗ ꯃꯁꯤꯡ ꯅꯨꯄꯤ ꯃꯆꯥꯁꯤꯡꯗꯒꯤ ꯅꯨꯄꯥ ꯃꯆꯥꯁꯤꯡꯅ ꯍꯟꯊꯩ꯫ ꯃꯤꯑꯣꯏꯕꯒꯤ ꯑꯉꯥꯡ ꯅꯋꯥ ꯑꯣꯏꯔꯝꯕꯗꯒꯤ ꯆꯥꯎꯕ ꯁꯥꯔꯦꯞ ꯐꯥꯗꯨꯅ ꯃꯁꯥꯒꯤ ꯆꯍꯤ 30 ꯁꯨꯔꯛꯄꯗ ꯇꯞꯅ ꯇꯞꯅ ꯑꯃꯨꯛ ꯄꯤꯛꯁꯤꯜꯂꯛꯄ ꯍꯧꯔꯦ꯫ ꯀꯅꯥꯒꯨꯝꯕ ꯃꯤꯑꯣꯏ ꯑꯃꯒꯤ ꯍꯛꯆꯥꯡ ꯃꯅꯨꯡꯗ ꯌꯥꯎꯔꯤꯕ ꯑꯥꯏꯔꯟ ꯃꯌꯥꯝ ꯄꯨꯂꯞ ꯄꯨꯟꯁꯤꯜꯂꯕꯗꯤ ꯃꯤꯑꯣꯏ ꯑꯗꯨꯕꯨ ꯊꯥꯡꯒꯠꯄ ꯉꯝꯒꯗꯕ ꯌꯣꯠꯆꯩ ꯑꯃ ꯁꯥꯕ ꯀꯣꯟꯅꯒꯅꯤ꯫ ꯑꯉꯥꯡ ꯈꯨꯗꯤꯡꯃꯛ ꯇꯥꯏꯕꯪꯗ ꯈꯣꯡꯗꯥꯔꯛꯇ꯭ꯔꯤꯉꯩ, ꯃꯃꯥꯒꯤ ꯁꯤꯌꯣꯝꯅꯨꯡꯗ ꯂꯩꯔꯤꯉꯩꯗꯒꯤ ꯃꯪ ꯃꯪꯕ ꯍꯧꯔꯦ꯫ ꯀꯅꯥꯒꯨꯝꯕ ꯃꯤꯑꯣꯏ ꯑꯃꯒꯤ ꯑꯄꯨꯟꯕ ꯑꯔꯨꯝꯕ ꯆꯥꯗ 10ꯗꯤ ꯃꯁꯥꯒꯤ ꯑꯁꯦꯡꯕ ꯑꯔꯨꯝꯕ ꯅꯠꯇꯦ, ꯃꯤꯑꯣꯏ ꯑꯗꯨꯒꯤ ꯃꯁꯥꯗ ꯄꯛꯄ ꯑꯃꯁꯨꯡ ꯍꯛꯆꯥꯡ ꯃꯅꯨꯡꯗ ꯌꯥꯎꯕ ꯃꯍꯤꯛꯁꯤꯡꯒꯤ ꯑꯔꯨꯝꯕꯅꯤ꯫ ꯑꯩꯈꯣꯏꯒꯤ ꯍꯛꯆꯥꯡ ꯃꯅꯨꯡꯗ copper, zinc, cobalt, calcium, manganese, phosphate, nickel ꯑꯃꯁꯨꯡ ꯁꯤꯂꯤꯀꯣꯟ ꯌꯥꯎꯏ꯫ ꯌꯨꯅꯥꯏꯇꯦꯗ ꯁ꯭ꯇꯦꯠꯁ ꯑꯃꯁꯨꯡ ꯀꯦꯅꯥꯗꯥꯒꯤ ꯑꯄꯨꯟꯕ ꯃꯤꯁꯤꯡꯗꯒꯤꯗꯤ ꯁꯨꯞꯅꯒꯤ ꯃꯤꯑꯣꯏ ꯑꯃꯈꯛꯀꯤ ꯃꯆꯤꯟ ꯃꯅꯨꯡꯗ ꯌꯥꯎꯕ ꯃꯍꯤꯛꯅ ꯃꯁꯤꯡ ꯌꯥꯝꯕ ꯍꯦꯜꯂꯤ꯫ ꯇꯁꯦꯡꯕꯗꯤ ꯃꯤꯑꯣꯏꯕꯒꯤ ꯍꯛꯆꯥꯡ ꯑꯁꯦ ꯃꯍꯤꯛꯅ ꯄꯨꯝꯌꯣꯝ ꯌꯣꯝꯂꯒ ꯂꯩꯔꯤꯕꯅꯤ꯫ ꯃꯤꯑꯣꯏꯕꯒꯤ ꯈꯨꯠꯇ ꯃꯔꯨ ꯑꯣꯏꯅ ꯅꯥꯞ ꯑꯍꯨꯝ, ꯑꯆꯧꯕ ꯏꯎꯇꯣꯡ ꯑꯅꯤ ꯑꯃꯁꯨꯡ ꯇꯣꯉꯥꯟ ꯇꯣꯉꯥꯟꯕ ꯁꯔꯨ 27 ꯌꯥꯎꯏ꯫ ꯑꯇꯩ ꯑꯇꯣꯞꯄ ꯀꯌꯥꯠꯁꯤꯡ ꯀꯟꯇ꯭ꯔꯣꯜ ꯇꯧꯕꯕꯨꯗꯤ ꯈꯨꯠ ꯑꯅꯤ ꯀꯟꯇ꯭ꯔꯣꯜ ꯇꯧꯕꯅ ꯍꯛꯆꯥꯡꯒꯤ ꯈ꯭ꯋꯥꯏꯗꯒꯤ ꯃꯔꯨ ꯑꯣꯏꯕ ꯃꯊꯧꯅꯤ꯫ ꯅꯨꯃꯤꯠ ꯈꯨꯗꯤꯡꯒꯤ ꯃꯤꯑꯣꯏꯕꯅ ꯆꯥꯛ ꯆꯥꯏ꯫ ꯑꯩꯈꯣꯏ ꯃꯤꯑꯣꯏꯕꯅ ꯆꯥꯕ ꯊꯛꯄꯗ ꯆꯪꯂꯤꯕ ꯃꯇꯝ ꯑꯁꯦ ꯄꯨꯂꯞ ꯄꯨꯟꯁꯤꯜꯂꯕꯗꯤ ꯆꯥꯎꯔꯥꯛꯅ ꯆꯍꯤ 5ꯔꯣꯝ ꯑꯣꯏꯒꯅꯤ꯫ ꯃꯔꯝ ꯑꯗꯨꯅ ꯑꯩꯈꯣꯏ ꯈꯨꯗꯤꯡꯃꯛ ꯆꯍꯤ 5ꯔꯣꯝꯗꯤ ꯆꯥꯕ ꯊꯛꯄ ꯈꯛꯇꯗ ꯍꯧꯈꯤ꯫ ꯃꯤꯑꯣꯏ ꯑꯃꯅ ꯃꯄꯨꯟꯁꯤꯗ ꯆꯥꯔꯤꯕ ꯆꯤꯟꯖꯥꯛꯁꯤꯡ ꯄꯨꯂꯞ ꯄꯨꯟꯁꯤꯜꯂꯕꯗꯤ ꯃꯤꯑꯣꯏ ꯑꯗꯨꯒꯤ ꯍꯛꯆꯥꯡꯒꯤ ꯑꯔꯨꯝꯕꯒꯤ ꯁꯔꯨꯛ 7000ꯔꯣꯝ ꯍꯦꯟꯒꯅꯤ꯫ ꯀꯅꯥꯒꯨꯝꯕ ꯅꯨꯄꯤ ꯑꯃꯅ ꯃꯁꯥꯒꯤ ꯆꯍꯤ 60 ꯁꯨꯔꯛꯄ ꯃꯇꯝꯗ ꯑꯉꯥꯡ ꯁꯦꯝꯅꯕ ꯃꯔꯨꯝꯅ 450ꯔꯣꯝꯗꯤ ꯊꯥꯗꯣꯛꯈ꯭ꯔꯕꯅꯤ꯫ ꯃꯤꯑꯣꯏꯕꯅ ꯆꯍꯤ ꯌꯥꯝꯁꯤꯜꯂꯛꯄꯒꯤ ꯃꯇꯨꯡ ꯏꯟꯅ ꯑꯩꯈꯣꯏꯒꯤ ꯕ꯭ꯔꯦꯟ ꯑꯁꯦ ꯆꯍꯤ ꯈꯨꯗꯤꯡꯒꯤ ꯒ꯭ꯔꯥꯝ 1ꯒꯤ ꯆꯥꯡꯗ ꯄꯤꯛꯁꯤꯜꯂꯛꯏ꯫ ꯄꯨꯡ ꯈꯨꯗꯤꯡꯒꯤ ꯃꯤꯠꯅ ꯎꯔꯒ ꯂꯧꯁꯤꯜꯂꯤꯕ ꯏꯟꯐꯣꯔꯃꯦꯁꯟ ꯑꯁꯤ ꯆꯥꯎꯔꯥꯛꯅ 36,000ꯔꯣꯝꯅꯤ꯫ ꯏꯅ ꯍꯛꯆꯥꯡꯒꯤ ꯀꯥꯆꯤꯟ ꯀꯣꯌꯥ ꯁꯤꯟꯕ ꯊꯨꯡꯅ ꯑꯣꯛꯁꯤꯖꯦꯟ ꯌꯦꯜꯂꯤ꯫ ꯏꯗꯒꯤ ꯑꯣꯛꯁꯤꯖꯦꯟ ꯐꯪꯗꯕ ꯀꯌꯥꯠ ꯑꯅꯤꯈꯛ ꯍꯥꯏꯕ ꯇꯥꯔꯕꯗꯤ ꯈꯨꯖꯤꯜ ꯑꯃꯁꯨꯡ ꯃꯤꯠ ꯅꯍꯥꯅꯤ꯫ ꯑꯩꯈꯣꯏꯒꯤ ꯈꯨꯠꯁꯥ ꯃꯉꯥ ꯑꯁꯦ ꯑꯃꯒ ꯑꯃꯒ ꯁꯥꯡꯕ ꯃꯥꯟꯅꯗꯦ꯫ ꯁꯥꯡꯕ ꯈꯦꯠꯅꯕꯒꯤ ꯃꯇꯨꯡ ꯏꯟꯅ ꯈꯨꯖꯤꯜ ꯊꯨꯅ ꯁꯥꯡꯕꯒꯤ ꯆꯥꯡꯁꯨ ꯈꯦꯠꯅꯩ꯫ ꯃꯔꯝ ꯑꯗꯨꯅ ꯈꯨꯠꯌꯥꯏꯒꯤ ꯈꯨꯖꯤꯜꯅ ꯈ꯭ꯋꯥꯏꯗꯒꯤ ꯍꯥꯟꯅ ꯁꯥꯡꯏ꯫ ꯃꯤꯑꯣꯏꯕꯒꯤ ꯃꯅꯝ ꯈꯪꯕ ꯉꯝꯕꯒꯤ ꯃꯇꯤꯛ ꯃꯌꯥꯏ ꯍꯟꯊꯔꯛꯂꯕꯗꯤ ꯃꯍꯥꯎ ꯈꯪꯕ ꯉꯝꯕꯒꯤ ꯆꯥꯡꯁꯨ ꯍꯟꯊꯔꯛꯏ, ꯃꯔꯝꯗꯤ ꯕ꯭ꯔꯦꯟꯅ ꯅꯥꯇꯣꯟꯗꯒꯤ ꯂꯩꯗ ꯁꯤꯒꯅꯦꯜ ꯄꯤꯕꯒꯤ ꯆꯥꯡ ꯍꯟꯊꯔꯛꯏ꯫ ꯀꯅꯥꯒꯨꯝꯕ ꯃꯤꯑꯣꯏ ꯑꯃꯅ ꯃꯄꯨꯟꯁꯤꯗ ꯊꯛꯂꯤꯕ ꯏꯁꯤꯡ ꯑꯁꯦ ꯄꯨꯂꯞ ꯄꯨꯟꯁꯤꯜꯂꯕꯗꯤ ꯒꯦꯂꯣꯟ 16,000ꯂꯣꯝ ꯑꯣꯏꯒꯅꯤ꯫ ꯃꯤꯠꯀꯤ ꯂꯦꯟꯁ ꯑꯁꯦ ꯆꯥꯗ 65ꯅ ꯏꯁꯤꯡꯅꯤ ꯑꯃꯁꯨꯡ ꯆꯥꯗ 3ꯅ ꯄ꯭ꯔꯣꯇꯤꯟꯅꯤ꯫ ꯑꯩꯈꯣꯏꯅ ꯃꯤꯠ ꯀꯨꯞꯄ ꯈꯨꯗꯤꯡꯒꯤ ꯁꯦꯀꯦꯟ 0.3 ꯃꯤꯠ ꯎꯏꯁꯤꯜꯂꯤ꯫ ꯃꯥꯂꯦꯝꯗ ꯂꯩꯔꯤꯕ ꯑꯄꯨꯟꯕ ꯃꯤꯁꯤꯡꯗꯒꯤꯗꯤ ꯁꯨꯞꯅꯒꯤ ꯃꯤꯑꯣꯏ ꯑꯃꯈꯛꯀꯤ ꯎꯟꯁꯥꯗ ꯄꯛꯂꯤꯕ ꯃꯍꯤꯛ ꯃꯁꯤꯡꯅ ꯌꯥꯝꯕ ꯍꯦꯜꯂꯤ꯫ ꯑꯌꯨꯛ ꯇꯨꯝꯕ ꯍꯧꯒꯠꯂꯒ ꯕ꯭ꯔꯦꯛꯐꯥꯁ ꯆꯥꯍꯧꯔꯕꯗꯤ ꯅꯨꯃꯤꯠꯇꯨꯒꯤ ꯃꯅꯨꯡꯗ ꯍꯛꯆꯥꯡꯅ ꯀꯦꯂꯣꯔꯤ ꯆꯥꯗ 5ꯗꯒꯤ 20 ꯐꯥꯎꯕ ꯃꯥꯡꯍꯟꯕ ꯉꯝꯃꯤ꯫ ꯃꯔꯝ ꯑꯗꯨꯅ ꯍꯛꯆꯥꯡꯒꯤ ꯑꯔꯨꯝꯕ ꯍꯟꯊꯍꯟꯒꯦ ꯍꯥꯏꯔꯕꯗꯤ ꯇꯉꯥꯏ ꯐꯗꯅ ꯅꯨꯃꯤꯠ ꯈꯨꯗꯤꯡꯒꯤ ꯕ꯭ꯔꯦꯛꯐꯥꯁ ꯆꯥꯒꯗꯕꯅꯤ꯫